ꯍꯣꯔꯦꯟ ꯑꯩꯈꯣꯏꯅ ꯃꯆꯤꯟ ꯃꯅꯥꯎ ꯃꯥꯜꯂꯤꯀꯣ꯫ क्या हो गया? हाँ। यहाँ पे कीर्तन हो रहा है अभी। बस, रखो। ꯏꯇꯥꯎ, ꯑꯩꯅ ꯆꯩꯔꯥꯎꯕꯒꯤ ꯐꯤ ꯄꯤꯕꯗꯣ, ꯑꯗꯨ ꯑꯩꯅ ꯐꯪꯕ꯫ ꯑꯃꯒ ꯉꯁꯤ꯫ All the best. Thank you. ꯑꯩ ꯇꯥꯃꯣ এই ইয়াতে তোমাৰ দেখিছানে নাই কি হৈছে? মই মোবাইলতে ৰেকৰ্ড কৰি আছোঁ এতিয়া, মানুহ পুৰা ভিৰ হৈ গৈছে। हाइट ज़्यादा है ना। ये फ्लैश को नीचे करो ना बड़े भाई। How you see party? ये तो ꯌꯥꯝꯅ ꯁꯥꯡꯅ ꯃꯇꯝ ꯂꯧꯒꯨꯝꯁꯤ꯫ ꯑꯗꯨꯅ ꯑꯍꯥꯟꯕꯃꯛꯇꯗ ꯉꯁꯤꯒꯤ ꯑꯩꯈꯣꯏꯅ ꯄꯥꯔꯇꯤ ꯑꯣꯐꯤꯁꯇ ꯌꯥꯝꯅ ꯁꯔꯨꯛ ꯑꯣꯏꯔꯕ ꯃꯇꯨꯡꯗ ꯑꯍꯥꯟꯕ ꯚꯥꯔꯇꯤꯌ ꯖꯅꯇꯥ ꯄꯥꯔꯇꯤ! ꯃꯇꯝ ꯁꯥꯡꯅ ꯑꯩꯈꯣꯏ ꯄꯨꯝꯅꯃꯛ ꯑꯋꯥꯕ ꯀꯌꯥ ꯃꯥꯌꯣꯛꯅꯔꯨꯔꯕ ꯃꯇꯨꯡꯗ ꯃꯅꯤꯄꯨꯔꯒꯤ ꯄ꯭ꯔꯖꯥꯁꯤꯡꯒꯤ ꯑꯄꯥꯝꯕ ꯑꯅꯤꯡꯕ ꯄꯥꯡꯊꯣꯛꯅꯅꯕꯒꯤꯗꯃꯛꯇ ꯚꯥꯔꯇꯤꯌ ꯖꯅꯇꯥ ꯄꯥꯔꯇꯤ ꯑꯃꯗꯤ ꯚꯥꯔꯇꯤꯌ ꯖꯅꯇꯥ ꯄꯥꯔꯇꯤꯒꯤ ꯂꯨꯆꯤꯡꯕ ꯒꯚꯔꯟꯃꯦꯟꯠ ꯑꯃ ꯂꯩꯔꯝꯕꯒꯤ ꯄꯥꯔꯠꯅꯔ ꯑꯣꯏꯕꯤꯔꯤꯕ ꯃꯌꯥꯝ ꯑꯃꯅ ꯃꯅꯤꯄꯨꯔꯗ ꯑꯃꯨꯛ ꯍꯟꯅ ꯄ꯭ꯔꯖꯥꯁꯤꯡꯅ ꯄꯥꯝꯕ ꯁꯔꯀꯥꯔ ꯑꯃ ꯂꯥꯛꯅꯅꯕ ꯍꯣꯠꯅꯕꯗ ꯉꯁꯤꯃꯛ ꯑꯩꯈꯣꯏ ꯑꯗꯨꯒꯨꯝꯕ ꯁꯔꯀꯥꯔ ꯑꯗꯨ ꯋꯥꯁꯛ ꯂꯧꯔꯨꯕꯒꯤ ꯍꯦꯛ ꯂꯣꯏꯕꯒ ꯀꯦꯕꯤꯅꯦꯠ ꯃꯤꯇꯤꯡ ꯑꯃ ꯐꯝꯕꯤꯔꯕ ꯃꯇꯨꯡꯗ ꯉꯁꯤ ꯑꯩꯈꯣꯏꯒꯤ ꯆꯤꯐ ꯃꯤꯅꯤꯁꯇꯔ ꯑꯣꯏꯅ ꯂꯦꯡꯁꯤꯟꯕꯤꯔꯤꯕ ꯃꯤꯡ ꯑꯣꯏꯅ ꯄꯟꯖꯔꯕꯗ ꯁ꯭ꯔꯤ ꯑꯣꯅꯔꯦꯕꯜ ꯆꯤꯐ ꯃꯤꯅꯤꯁꯇꯔ ꯋꯥꯏ ꯈꯦꯝꯆꯥꯟꯖꯤ, ꯑꯩꯅ ꯊꯣꯏꯗꯣꯛ ꯍꯦꯟꯗꯣꯛꯅ ꯑꯩ ꯏꯀꯥꯏ ꯈꯨꯝꯅꯕ ꯎꯠꯆꯔꯤ ꯑꯃꯗꯤ ꯏꯀꯣꯛ ꯅꯣꯟꯖꯔꯤ꯫ ꯂꯣꯏꯅꯅ ꯑꯩꯈꯣꯏ ꯅꯧꯅ ꯋꯥꯁꯛ ꯂꯧꯕꯤꯔꯕ ꯀꯦꯕꯤꯅꯦꯠ ꯃꯤꯅꯤꯁꯇꯔ, ꯑꯗꯨꯒ ꯍꯣꯝ ꯄꯨꯕꯤꯒꯗꯕ ꯃꯤꯡ ꯑꯣꯏꯅ ꯄꯟꯖꯔꯕꯗ ꯁ꯭ꯔꯤ ꯒꯣꯕꯤꯟꯗꯥꯁ ꯀꯣꯟꯗ꯭ꯔꯣꯡꯖꯝ, ꯑꯩꯅ ꯏꯀꯥꯏ ꯈꯨꯝꯅꯕ ꯎꯠꯆꯔꯤ ꯑꯃꯗꯤ ꯏꯀꯣꯛ ꯅꯣꯟꯖꯔꯤ꯫ ꯂꯣꯏꯅꯅ ꯑꯩꯈꯣꯏ ꯉꯁꯤꯒꯤ ꯑꯁꯤꯒꯨꯝꯕ ꯉꯁꯥꯏ ꯑꯌꯨꯛꯇꯒꯤ ꯂꯥꯛꯄꯤꯗꯅ ꯑꯦꯌꯥꯔꯄꯣꯔꯠꯇꯒꯤ ꯍꯧꯔꯒ ꯍꯧꯖꯤꯛ ꯑꯊꯦꯡꯕ ꯅꯨꯃꯤꯗꯥꯡꯁꯤ ꯐꯥꯎꯕ ꯄꯥꯔꯇꯤꯒꯤ ꯀꯥꯔꯌꯀꯔꯇꯥꯁꯤꯡꯅ ꯑꯁꯤꯒꯨꯝꯕ ꯄ꯭ꯔꯣꯒ꯭ꯔꯥꯝ ꯑꯁꯤꯗ ꯂꯦꯡꯁꯤꯟꯕꯤꯗꯅ ꯃꯄꯨꯡ ꯐꯥꯅ ꯄꯥꯡꯊꯣꯛꯅꯅꯕꯒꯤꯗꯃꯛꯇ ꯁꯔꯨꯛ ꯌꯥꯕꯤꯕꯒꯤꯗꯃꯛꯇ ꯂꯦꯡꯁꯤꯟꯕꯤꯔꯤꯕ ꯚꯥꯔꯇꯤꯌ ꯖꯅꯇꯥ ꯄꯥꯔꯇꯤꯒꯤ ꯀꯥꯔꯤꯀꯔꯇꯥ ꯄꯨꯝꯅꯃꯛꯄꯨꯁꯨ ꯑꯩ ꯚꯥꯔꯇꯤꯌ ꯖꯅꯇꯥ ꯄꯥꯔꯇꯤꯒꯤ ꯁꯥꯏꯠꯇꯒꯤ ꯊꯣꯏꯗꯣꯛ ꯍꯦꯟꯗꯣꯛꯅ ꯏꯀꯥꯏ ꯈꯨꯝꯅꯕ ꯎꯠꯆꯕ ꯂꯣꯏꯅꯅ ꯀꯣꯛ ꯅꯣꯟꯖꯔꯤ꯫ ꯑꯩꯈꯣꯏ ꯌꯥꯝ ꯁꯦꯡꯅ ꯂꯥꯛꯏꯕ ꯁꯔꯀꯥꯔ ꯑꯁꯤꯅ, ꯉꯁꯤ ꯋꯥꯁꯛ ꯂꯧꯔꯤꯕ ꯁꯔꯀꯥꯔ ꯑꯁꯤꯅ ꯄ꯭ꯔꯖꯥꯁꯤꯡꯒꯤꯗꯃꯛꯇ ꯑꯃꯗꯤ ꯃꯅꯤꯄꯨꯔꯒꯤꯗꯃꯛꯇ ꯉꯝꯃꯤꯕ ꯃꯈꯩ ꯀꯠꯊꯣꯛꯄꯒ ꯂꯣꯏꯅꯅ ꯑꯩꯈꯣꯏ ꯁꯣꯏꯗꯅ ꯍꯣꯠꯅꯒꯅꯤ ꯍꯥꯏꯕꯒꯤ ꯊꯥꯖꯕꯗꯣ ꯑꯩ ꯄꯥꯔꯇꯤꯒꯤ ꯄ꯭ꯔꯦꯁꯤꯗꯦꯟꯠ ꯑꯃ ꯑꯣꯏꯅ ꯃꯌꯥꯝꯒꯤ ꯃꯐꯝꯗ ꯊꯝꯖꯔꯤ꯫ ꯇꯨꯡꯗ ꯂꯥꯛꯀꯗꯕ ꯑꯩꯈꯣꯏ ꯊꯕꯛ ꯊꯧꯔꯝ ꯀꯌꯥꯗ ꯃꯄꯨꯡ ꯑꯣꯏꯅ ꯑꯩꯈꯣꯏ ꯌꯥꯝꯅ ꯆꯥꯎꯈꯠꯄ ꯚꯥꯔꯠ ꯑꯃ, ꯕꯤꯛꯁꯤꯠ ꯚꯥꯔꯠ ꯑꯃ ꯄꯨꯔꯛꯅꯕ ꯍꯣꯠꯅꯕꯗ ꯕꯤꯛꯁꯤꯠ ꯃꯅꯤꯄꯨꯔ ꯍꯥꯏꯕꯗꯤ ꯆꯥꯎꯈꯠꯄ ꯃꯅꯤꯄꯨꯔ ꯑꯃ ꯑꯣꯏꯗ꯭ꯔꯒꯗꯤ ꯆꯥꯎꯈꯠꯄ ꯚꯥꯔꯠ ꯑꯣꯏꯕ ꯌꯥꯔꯣꯏ ꯍꯥꯏꯕ ꯑꯗꯨꯒꯨꯝꯕ ꯄꯥꯟꯗꯝ ꯑꯗꯨꯒ ꯂꯣꯏꯅꯅ ꯑꯩꯈꯣꯏ ꯗꯤꯕꯂꯞꯃꯦꯟ ꯇꯧꯅꯅꯕ ꯍꯣꯠꯅꯒꯗꯧꯔꯤꯕꯅꯤ꯫ ꯂꯣꯏꯅꯅ ꯃꯅꯤꯄꯨꯔꯗ ꯑꯩꯈꯣꯏꯅ ꯊꯦꯡꯅꯔꯤꯕ ꯁꯃꯁ꯭ꯌꯥꯁꯤꯡ, ꯍꯧꯖꯤꯛ ꯍꯧꯖꯤꯛ ꯂꯩꯔꯤꯕ ꯑꯩꯈꯣꯏꯒꯤ ꯄ꯭ꯔꯣꯕ꯭ꯂꯦꯝꯁꯤꯡ ꯁꯣꯜꯕ ꯇꯧꯅꯅꯕ ꯍꯣꯠꯅꯕꯗ ꯑꯗꯨꯒꯨꯝꯕ ꯍꯧꯖꯤꯛ ꯍꯧꯖꯤꯛ ꯋꯥꯁꯛ ꯂꯧꯕꯤꯔꯤꯕ ꯁꯔꯀꯥꯔ ꯑꯁꯤꯅ ꯃꯈꯣꯏꯒꯤ ꯕꯦꯁ ꯂꯦꯚꯦꯜꯗ ꯑꯩꯈꯣꯏ ꯄ꯭ꯔꯣꯕ꯭ꯂꯦꯝ ꯈꯨꯗꯤꯡꯃꯛ ꯑꯁꯦ ꯁꯣꯜꯕ ꯇꯧꯅꯅꯕ ꯍꯣꯠꯅꯔꯛꯀꯅꯤ ꯍꯥꯏꯕꯒꯤ ꯑꯗꯨꯒꯨꯝꯕ ꯊꯥꯖꯕꯗꯨꯁꯨ ꯑꯩ ꯊꯝꯖꯔꯤ꯫ ꯑꯗꯨꯒ ꯂꯣꯏꯅꯅ ꯀꯥꯔꯤꯀꯔꯇꯥꯁꯤꯡꯗ ꯄꯥꯔꯇꯤꯒꯤ ꯄ꯭ꯔꯦꯁꯤꯗꯦꯟꯠ ꯑꯃ ꯑꯣꯏꯅ ꯑꯩꯅ ꯑꯄꯤꯜ ꯇꯧꯖꯅꯤꯡꯕꯗꯤ, ꯚꯥꯔꯠꯇ ꯁꯔꯀꯥꯔ ꯄꯥꯏꯔꯤꯕ ꯑꯗꯨꯒꯨꯝꯕ ꯄꯣꯂꯤꯇꯤꯀꯦꯜ ꯄꯥꯔꯇꯤ, ꯚꯥꯔꯇꯤꯌ ꯖꯅꯇꯥ ꯄꯥꯔꯇꯤ, ꯃꯅꯤꯄꯨꯔꯒꯤꯗꯃꯛꯇꯗꯤ ꯑꯩꯈꯣꯏ ꯉꯝꯃꯤꯕ ꯃꯈꯩ ꯑꯩꯈꯣꯏ ꯍꯣꯠꯅꯒꯅꯤ ꯍꯥꯏꯗꯅ ꯑꯗꯨꯒꯨꯝꯕ ꯁ꯭ꯇꯦꯟ ꯇꯧꯔꯒ ꯂꯩꯕ ꯄꯥꯔꯇꯤ ꯑꯃꯅꯤ꯫ ꯇꯁꯦꯡꯅꯃꯛ ꯉꯁꯤ ꯃꯅꯤꯄꯨꯔꯗ ꯑꯩꯈꯣꯏ ꯌꯨꯝꯊꯣꯡ ꯈꯨꯗꯤꯡꯗ ꯈꯨꯗꯣꯡꯆꯥꯕ ꯀꯌꯥ ꯄꯤꯅꯅꯕ ꯍꯣꯠꯅꯕ ꯑꯗꯨꯒꯨꯝꯕ ꯍ꯭ꯌꯨꯃꯦꯅꯤꯇꯤꯒꯤ ꯔꯤꯂꯦꯇꯦꯗ ꯑꯣꯏꯕ ꯑꯗꯨꯒꯨꯝꯕ ꯊꯕꯛ ꯊꯧꯔꯝ ꯀꯌꯥ, ꯑꯗꯨꯒ ꯃꯅꯤꯄꯨꯔꯗ ꯗꯤꯕꯂꯞꯃꯦꯟ ꯀꯌꯥ ꯑꯩꯈꯣꯏꯅ ꯍꯧꯈꯤꯕ ꯁꯔꯀꯥꯔꯗ ꯑꯩꯈꯣꯏ ꯎꯕ ꯐꯪꯈꯤ꯫ ꯑꯗꯨꯒꯨꯝꯕ ꯗꯤꯕꯂꯞꯃꯦꯟ ꯃꯌꯥꯝꯁꯤꯡ ꯑꯗꯣ ꯑꯃꯨꯛꯀ ꯍꯟꯅ ꯃꯈꯥ ꯇꯥꯅ ꯇꯧꯅꯅꯕ ꯍꯣꯠꯅꯕꯗ ꯑꯩꯈꯣꯏ ꯂꯩꯔꯤꯕ ꯀꯥꯔꯤꯀꯔꯇꯥꯁꯤꯡ, ꯂꯣꯏꯅꯅ ꯃꯅꯤꯄꯨꯔꯗ ꯂꯩꯔꯤꯕ ꯄ꯭ꯔꯖꯥꯁꯤꯡꯗ ꯑꯗꯨꯒꯨꯝꯕ ꯁꯔꯀꯥꯔ ꯑꯗꯨꯗ ꯀꯣꯑꯣꯄꯔꯦꯁꯟ ꯄꯤꯕꯤꯌꯨ ꯍꯥꯏꯗꯅ ꯑꯩꯅ ꯑꯄꯤꯜ ꯇꯧꯖꯔꯤ꯫ ꯃꯔꯝꯗꯤ ꯄ꯭ꯔꯖꯥꯒꯤ ꯃꯇꯦꯡ ꯌꯥꯎꯗꯅ, ꯁꯔꯀꯥꯔ ꯑꯃꯅ ꯄ꯭ꯔꯖꯥꯒꯤ ꯃꯇꯦꯡ ꯌꯥꯎꯗꯅ ꯊꯕꯛ ꯄꯥꯡꯊꯣꯛꯄ ꯀꯩꯁꯨ ꯉꯝꯒꯗꯕ ꯂꯩꯇꯦ꯫ ꯍꯥꯏꯕꯗꯤ ꯄꯕ꯭ꯂꯤꯛꯀꯤ ꯔꯤꯄ꯭ꯔꯖꯦꯟꯇꯦꯇꯤꯚ, ꯉꯁꯤ ꯂꯦꯡꯁꯤꯟꯕꯤꯔꯤꯕꯁꯤꯡꯁꯤ ꯀꯟꯁꯇꯤꯇ꯭ꯋꯦꯟꯁꯤ ꯑꯃꯃꯝꯒꯤ ꯔꯤꯄ꯭ꯔꯖꯦꯟꯇꯦꯇꯤꯚ ꯉꯥꯛꯇꯅꯤ꯫ ꯀꯟꯁꯇꯤꯇ꯭ꯋꯦꯟꯁꯤ ꯑꯃꯃꯝꯒꯤ ꯔꯤꯄ꯭ꯔꯖꯦꯟꯇꯦꯇꯤꯚ ꯍꯥꯏꯕꯁꯦ ꯃꯤꯑꯣꯏ ꯀꯌꯥꯒꯤ ꯃꯍꯨꯠ ꯁꯤꯜꯂꯀꯥꯟꯗ ꯂꯥꯛꯏꯕ ꯉꯥꯛꯇꯅꯤꯅ, ꯑꯗꯨꯒꯨꯝꯕ ꯄ꯭ꯔꯖꯥꯁꯤꯡ ꯑꯗꯨꯅ ꯔꯤꯄ꯭ꯔꯖꯦꯟꯇꯦꯇꯤꯚꯁꯤꯡ ꯑꯗꯨꯒ ꯂꯣꯏꯅꯅ ꯄꯨꯟꯅ ꯆꯠꯃꯤꯟꯅꯔꯒ ꯑꯩꯈꯣꯏ ꯃꯅꯤꯄꯨꯔꯗ ꯀꯔꯝꯕ ꯆꯥꯎꯈꯠꯄ ꯊꯕꯛ ꯊꯧꯔꯝ ꯇꯧꯕ ꯌꯥꯒꯗꯒꯦ ꯍꯥꯏꯕꯁꯦ ꯃꯁꯤ ꯇꯥꯟꯅꯃꯤꯟꯅꯅꯕꯒꯤ ꯇꯥꯡꯀꯛ ꯑꯗꯨ ꯑꯗꯨꯃꯛꯅꯤ ꯑꯩꯈꯣꯏꯅ ꯍꯧꯖꯤꯛ ꯂꯧꯒꯗꯧꯔꯤꯕꯁꯦ꯫ ꯑꯗꯨꯒ ꯍꯧꯖꯤꯛ ꯍꯧꯖꯤꯛꯃꯛꯁꯨ ꯑꯩꯈꯣꯏ ꯄꯥꯔꯇꯤꯒꯤ ꯃꯈꯜ ꯃꯈꯥ ꯀꯌꯥꯒꯤ ꯄ꯭ꯔꯣꯒ꯭ꯔꯥꯝ ꯄꯥꯡꯊꯣꯛꯏ꯫ ꯄ꯭ꯔꯣꯒ꯭ꯔꯥꯝ ꯑꯁꯤꯗ ꯑꯩꯈꯣꯏ ꯂꯧꯃꯤꯁꯤꯡꯒꯤ ꯑꯣꯏꯔꯣ, ꯅꯨꯄꯤꯁꯤꯡꯒꯤ ꯑꯣꯏꯔꯣ, ꯌꯨꯠꯁꯤꯡꯒꯤ ꯑꯣꯏꯔꯣ, ꯇꯣꯉꯥꯟ ꯇꯣꯉꯥꯟꯕ ꯑꯩꯈꯣꯏ ꯍꯤꯔꯝ ꯀꯌꯥꯗ ꯑꯩꯈꯣꯏ ꯃꯇꯧ ꯀꯔꯝ ꯍꯥꯏꯅ ꯇꯧꯔꯒ ꯑꯩꯈꯣꯏ ꯂꯩꯔꯤꯕ ꯑꯩꯈꯣꯏ ꯄ꯭ꯔꯖꯥꯁꯤꯡ ꯑꯃꯗꯤ ꯋꯤꯀꯔ ꯁꯦꯛꯁꯟꯁꯤꯡ, ꯌꯨꯠꯀꯤ ꯁꯦꯛꯁꯟ ꯂꯩꯔꯤꯕꯁꯤꯡ ꯑꯁꯦ ꯑꯩꯈꯣꯏ ꯍꯦꯟꯅ ꯑꯐꯕ ꯂꯝꯕꯤꯗ ꯄꯨꯕ ꯌꯥꯒꯗꯒꯦ ꯍꯥꯏꯕꯒꯤ ꯃꯥꯏꯀꯩ ꯑꯗꯨꯗ ꯑꯣꯟꯁꯤꯜꯂꯀꯥꯟꯗ ꯚꯥꯔꯠꯀꯤ ꯄ꯭ꯔꯙꯥꯟ ꯃꯟꯇ꯭ꯔꯤ ꯁ꯭ꯔꯤ ꯅꯔꯦꯟꯗ꯭ꯔ ꯃꯣꯗꯤꯖꯤꯅ ꯑꯩꯈꯣꯏ ꯍꯧꯖꯤꯛ ꯄꯥꯏꯈꯠꯄꯤꯕ ꯍꯧꯔꯤ, ꯌꯨꯠꯇ ꯐꯣꯀꯁ ꯇꯧꯕꯤꯔꯤ꯫ ꯑꯗꯨꯒ ꯂꯣꯏꯅꯅ ꯑꯩꯅ ꯇꯦꯟꯁꯤꯟꯖꯔꯒ ꯑꯩꯈꯣꯏ ꯌꯥꯝ ꯁꯦꯡꯅ ꯕꯖꯦꯠꯀꯤ ꯑꯗꯨꯒꯨꯝꯕ ꯄꯥꯔꯂꯥꯃꯦꯟꯠꯇ ꯄꯨꯊꯣꯛꯄꯤꯔꯤꯕ ꯕꯖꯦꯠ ꯑꯩꯈꯣꯏ ꯅꯣꯔꯠ ꯏꯁꯀꯤ ꯑꯣꯏꯅꯁꯨ ꯌꯥꯝꯅ ꯍꯦꯟꯅ ꯑꯩꯈꯣꯏ ꯀꯥꯟꯅꯕ ꯄꯨꯔꯛꯀꯅꯤ ꯍꯥꯏꯕꯒꯤ ꯊꯥꯖꯕ ꯑꯩ ꯊꯝꯖꯩ꯫ ꯂꯣꯏꯅꯅ ꯚꯥꯔꯠꯀꯤ ꯑꯣꯏꯅ ꯄꯨꯊꯣꯛꯏꯕ ꯕꯖꯦꯠ ꯑꯁꯤ ꯇꯣꯞ ꯇꯣꯞꯄ ꯃꯃꯥꯡꯉꯩꯗ ꯇꯧꯈꯤꯕ ꯕꯖꯦꯠꯀ ꯃꯥꯟꯅꯗꯕ ꯑꯗꯨꯒꯨꯝꯕ ꯕꯖꯦꯠ ꯑꯃꯅꯤ ꯍꯥꯏꯗꯅ ꯃꯌꯥꯝꯅ ꯂꯧꯅꯔꯕ ꯑꯗꯨꯒꯨꯝꯕ ꯑꯩꯈꯣꯏꯒꯤ ꯕꯖꯦꯠꯀꯤ ꯃꯇꯥꯡꯗꯁꯨ ꯇꯣꯉꯥꯟ ꯇꯣꯉꯥꯟꯕ ꯀꯟꯁꯇꯤꯇ꯭ꯋꯦꯟꯁꯤꯁꯤꯡꯗ ꯑꯩꯈꯣꯏ ꯃꯁꯤꯒꯤ ꯃꯤꯇꯤꯡꯅꯆꯤꯡꯕ ꯄꯥꯡꯊꯣꯔꯛꯀꯅꯤ꯫ ꯃꯁꯤꯗ ꯀꯨꯞꯅ ꯃꯨꯟꯅ ꯀꯥꯔꯤꯀꯔꯇꯥꯁꯤꯡꯅ ꯅꯩꯅꯔꯀꯥꯟꯗ ꯑꯩꯈꯣꯏ ꯉꯁꯤ ꯃꯅꯤꯄꯨꯔꯗ ꯃꯇꯧ ꯀꯔꯝ ꯍꯥꯏꯅ ꯇꯧꯔꯀꯥꯟꯗ ꯄ꯭ꯔꯖꯥꯁꯤꯡꯒꯤ ꯋꯦꯜꯐꯤꯌꯔꯒꯤꯗꯃꯛꯇ ꯑꯩꯈꯣꯏ ꯀꯔꯤ ꯀꯔꯤ ꯇꯧꯕ ꯌꯥꯏ ꯍꯥꯏꯕꯗꯣ ꯇꯥꯟꯅꯃꯤꯟꯅꯁꯤ ꯍꯥꯏꯗꯅ ꯑꯩ ꯊꯝꯖꯔꯒ, ꯑꯩꯈꯣꯏ ꯅꯧꯅ ꯈꯟꯕꯤꯔꯕ ꯑꯗꯨꯒꯨꯝꯕ ꯆꯤꯐ ꯃꯤꯅꯤꯁꯇꯔ, ꯂꯣꯏꯅꯅ ꯈꯟꯕꯤꯔꯕ ꯀꯦꯕꯤꯅꯦꯠ, ꯂꯣꯏꯅꯅ ꯗꯤꯄꯨꯇꯤ CM, ꯑꯗꯨꯒ ꯂꯥꯛꯀꯗꯧꯔꯤꯕ ꯁꯔꯀꯥꯔ ꯑꯁꯤꯗ ꯌꯥꯎꯕꯤꯒꯗꯧꯔꯤꯕ ꯃꯤꯅꯤꯁꯇꯔ ꯄꯨꯝꯅꯃꯛ, ꯑꯩꯈꯣꯏ ꯄꯨꯝꯅꯃꯛꯅ ꯊꯥꯖꯕꯒ ꯂꯣꯏꯅꯅ ꯃꯅꯤꯄꯨꯔꯒꯤ ꯆꯥꯎꯈꯠꯅꯅꯕꯒꯤ ꯂꯝꯕꯤ ꯑꯃꯗꯤ ꯁꯥꯟꯇꯤꯒꯤ ꯂꯝꯕꯤꯗ ꯄꯨꯕꯗ ꯑꯩꯈꯣꯏ ꯄꯨꯝꯅꯃꯛ ꯃꯇꯦꯡ ꯄꯥꯡꯃꯤꯟꯅꯁꯤ ꯍꯥꯏꯕ ꯋꯥꯐꯝ ꯑꯁꯤ ꯊꯝꯖꯔꯒ ꯄꯨꯝꯅꯃꯛꯄꯨ ꯏꯀꯥꯏ ꯈꯨꯝꯅꯩ꯫ ꯊꯣꯛꯈꯤꯕ ꯏꯔꯥꯡꯗꯨꯅ ꯃꯔꯝ ꯑꯣꯏꯔꯀꯥꯟꯗ ꯄ꯭ꯔꯁꯤꯗꯦꯟ ꯔꯨꯜ ꯊꯝꯃꯨꯕꯒꯤ, ꯍꯥꯏꯗꯤ ꯏꯔꯥꯡꯗꯨꯒꯤ ꯃꯔꯝꯗ ꯊꯝꯃꯤꯉꯩꯗꯁꯨ ꯉꯁꯥꯏꯒꯤ ꯄ꯭ꯔꯖꯥ ꯃꯌꯥꯝꯒꯤ ꯈꯣꯜꯂꯥꯎꯗ ꯄ꯭ꯔꯖꯥꯁꯤꯡꯅ ꯁꯦꯝꯕ ꯂꯩꯉꯥꯛ ꯂꯩꯐꯝ ꯊꯣꯛꯏ ꯍꯥꯏꯕ ꯄꯣꯠꯇꯨ ꯉꯁꯤꯗꯒꯤ ꯍꯧꯔꯀꯥꯟꯗ ꯂꯩꯉꯥꯛꯇꯨ ꯆꯂꯥꯏꯅꯕ ꯍꯤꯌꯥꯡ ꯂꯥꯟꯊꯣꯛꯀꯦ ꯉꯁꯤ ꯊꯝꯖꯩ꯫ ꯑꯩꯅ ꯊꯝꯖꯅꯤꯡꯉꯤꯁꯤ, ꯑꯩꯈꯣꯏ ꯁ꯭ꯇꯦꯠꯁꯤꯒꯤ ꯏꯀꯣꯅꯣꯃꯤꯗꯒꯤ ꯍꯧꯔꯒ ꯍꯥꯏꯗꯤ ꯁꯦꯟꯗꯥꯟ ꯂꯝꯕꯤꯒꯤ ꯋꯥꯠꯂꯒ ꯑꯩꯈꯣꯏ ꯑꯦꯛꯁꯄꯦꯟꯗꯤꯆꯔ ꯍꯦꯟꯕ ꯍꯥꯏꯕ ꯇꯥꯏ꯫ ꯃꯈꯥꯗ ꯂꯨꯄꯥ 1000 ꯆꯠꯂꯝꯕꯗꯨ ꯂꯨꯄꯥ 3000-4000ꯒꯤ ꯐ꯭ꯂꯥꯏꯠ ꯇꯣꯡꯗꯕ ꯌꯥꯔꯛꯇꯕ ꯑꯋꯥꯕ ꯃꯌꯥꯝ ꯊꯦꯡꯅꯕꯁꯤꯒꯤ ꯏꯍꯥꯟ ꯍꯥꯟꯕꯗ ꯂꯝꯗꯝ ꯑꯃ ꯆꯥꯎꯈꯠꯄ ꯍꯥꯏꯕꯁꯤ ꯂꯝꯗꯝꯗꯨ ꯁꯥꯟꯇꯤ ꯂꯩꯕ ꯇꯥꯏ꯫ ꯑꯗ ꯁꯥꯟꯇꯤ ꯑꯩꯈꯣꯏꯒꯤ ꯀꯝꯃꯨꯅꯤꯇꯤ 36ꯅ ꯈꯨꯟꯗꯥꯕ ꯂꯝꯅꯤ꯫ ꯀꯔꯤꯒꯨꯝꯕ ꯀꯥꯟꯗ ꯉꯁꯥꯏꯒꯤ ꯑꯩꯈꯣꯏ ꯀꯝꯃꯨꯅꯤꯇꯤ 36ꯁꯤꯅ ꯁ꯭ꯇꯦꯠꯁꯤ ꯉꯥꯡꯉꯛꯄꯅꯤ, ꯁ꯭ꯇꯦꯠꯁꯤ ꯁꯦꯝꯃꯛꯄꯅꯤ ꯍꯥꯏꯅ ꯀꯥꯎꯊꯣꯛꯄ ꯇꯥꯔꯒꯗꯤ ꯑꯩ ꯃꯅꯤꯄꯨꯔꯁꯤ ꯆꯥꯎꯈꯠꯄ ꯌꯥꯔꯣꯏꯁꯤ, ꯁꯥꯟꯇꯤ ꯂꯩꯕꯁꯤꯅꯤ ꯊꯝꯖꯅꯤꯡꯉꯤꯁꯦ꯫ ꯃꯔꯨꯑꯣꯏꯅ ꯏꯔꯥꯡꯁꯤꯅ ꯈ꯭ꯋꯥꯏꯗꯒꯤ ꯋꯥꯍꯜꯂꯤꯕꯁꯤ ꯑꯩꯈꯣꯏꯒꯤ IDP ꯍꯥꯏꯗꯅ ꯔꯤꯂꯤꯐ ꯀꯦꯝꯞꯇ ꯂꯩꯔꯤꯕ ꯕꯣꯠ ꯁꯥꯏꯠꯀꯤ ꯆꯤꯡꯒꯤ ꯑꯃꯁꯨꯡ ꯇꯝꯒꯤ ꯑꯅꯤꯃꯛꯁꯤꯅꯤ꯫ ꯍꯟꯗꯛ ꯏꯀꯨꯏ ꯀꯨꯏꯗꯅ ꯑꯩꯅ ꯂꯤꯇꯥꯟꯒꯤ ꯀꯨꯀꯤ ꯏꯆꯤꯜ ꯏꯅꯥꯎꯁꯤꯡꯒꯤ ꯑꯩꯈꯣꯏꯒꯤ IDP centre ꯆꯪꯕ ꯃꯇꯝꯗ ꯄꯤꯛꯂꯤꯕ ꯑꯉꯥꯡꯗꯒꯤꯅ ꯑꯍꯟ ꯐꯥꯎ ꯂꯩꯍꯧꯔꯤꯁꯤꯡꯗꯨ ꯃꯌꯨꯝꯗ ꯍꯟꯅꯤꯡꯉꯤ ꯂꯣꯏ ꯍꯥꯏꯍꯧꯏ꯫ ꯆꯞ ꯃꯥꯟꯅꯩ, ꯑꯩꯈꯣꯏꯒꯤ ꯚꯦꯂꯤꯒꯤ ꯃꯩꯇꯩꯁꯤꯡꯒꯤ ꯔꯤꯂꯤꯐ ꯀꯦꯝꯞ ꯆꯪꯕ ꯃꯇꯝꯗꯁꯨ ꯃꯌꯨꯝꯗ ꯍꯟꯅꯤꯡꯉꯤ ꯂꯣꯏꯅ ꯍꯥꯏ꯫ ꯅꯥꯀꯜ ꯑꯅꯤꯃꯛꯅ ꯌꯨꯝꯗ ꯍꯟꯅꯤꯡꯉꯒ ꯃꯔꯛꯇ ꯊꯠꯄꯤꯔꯤꯁꯤ ꯀꯅꯥꯅꯣ ꯁꯤꯅꯤ? ꯃꯁꯤ ꯑꯩꯈꯣꯏ ꯈꯪꯗꯣꯛꯃꯤꯟꯅꯔꯒ ꯁꯥꯟꯇꯤꯒꯤ ꯋꯥꯔꯤ ꯁꯥꯟꯅꯗꯅ, ꯍꯥꯏꯗꯤ ꯁꯥꯟꯇꯤꯒꯤ ꯋꯥꯔꯤ ꯁꯥꯟꯅꯔꯒ ꯑꯩꯈꯣꯏꯒꯤ ꯑꯐ ꯐꯠꯇ ꯃꯌꯥꯝ ꯑꯃ ꯌꯦꯡꯅꯔꯒ ꯄ꯭ꯔꯖꯥꯁꯤꯡ ꯄꯨꯝꯅꯃꯛꯀꯤ ꯁꯍꯌꯣꯒ, ꯆꯤꯡ ꯑꯃꯁꯨꯡ ꯇꯝ ꯑꯅꯤꯒꯤ ꯁꯍꯌꯣꯒꯇ ꯑꯩꯈꯣꯏ ꯁꯥꯟꯇꯤ ꯄꯨꯔꯛꯇꯕ ꯇꯥꯔꯒꯗꯤ ꯃꯅꯤꯄꯨꯔꯒꯤ ꯐ꯭ꯌꯨꯆꯔꯁꯤ ꯑꯩꯗꯤ ꯌꯥꯝꯅ ꯉꯁꯥꯏ ꯑꯩꯈꯣꯏ ꯃꯦꯗꯥꯝ ꯁꯔꯗꯥꯅꯁꯨ ꯊꯝꯕꯤꯔꯝꯃꯤꯗꯨꯅꯤ, ꯕꯤꯛꯁꯤꯠ ꯚꯥꯔꯠ, ꯁ꯭ꯇꯔꯣꯡ ꯏꯟꯗꯤꯌꯥ, ꯁ꯭ꯇꯔꯣꯡ ꯃꯅꯤꯄꯨꯔ ꯍꯥꯏꯕ ꯄꯣꯠꯁꯤ ꯑꯩꯈꯣꯏ ꯆꯥꯎꯈꯠꯄꯒꯤ ꯈꯣꯡꯊꯥꯡꯗꯨ ꯑꯩꯈꯣꯏ ꯃꯁꯦꯟ ꯄꯨꯟꯗꯕ ꯇꯥꯔꯒꯗꯤ ꯑꯩꯈꯣꯏ ꯆꯥꯎꯈꯠꯄ ꯊꯦꯡꯗꯣꯔꯤꯕꯅꯤ꯫ ꯑꯗꯨꯅ ꯑꯩꯅ ꯊꯝꯖꯅꯤꯡꯉꯤꯁꯤ, ꯇꯤꯟꯕꯤꯔꯤꯕ ꯈꯨꯗꯤꯡꯃꯛꯅꯁꯨ ꯑꯩꯈꯣꯏꯒꯤ ꯁꯥꯟꯇꯤ ꯄꯨꯔꯛꯅꯕ ꯊꯣꯛꯈꯤꯕ ꯏꯔꯥꯡꯗꯨꯒꯤ ꯁꯥꯎꯅꯤꯡꯕ ꯀꯌꯥ ꯂꯩꯔꯁꯨ, ꯑꯩꯈꯣꯏ ꯆꯤꯡꯒꯤ ꯏꯆꯤꯟ ꯏꯅꯥꯎꯁꯤꯡ ꯑꯣꯏꯔꯁꯨ, ꯇꯝꯒꯤ ꯏꯆꯤꯟ ꯏꯅꯥꯎꯁꯤꯡ ꯑꯣꯏꯔꯁꯨ, ꯁꯥꯎꯅꯕ ꯀꯌꯥꯗꯨ ꯀꯥꯎꯊꯣꯛꯅꯔꯀꯥꯟꯗ ꯑꯃꯅ ꯑꯃ ꯉꯥꯛꯅꯔꯒ ꯃꯅꯤꯄꯨꯔꯁꯤ ꯆꯥꯎꯈꯠꯃꯤꯟꯅꯁꯤ ꯍꯥꯏꯕꯁꯤꯅꯤ ꯊꯝꯖꯒꯦ꯫ ꯑꯗꯨꯒ ꯂꯣꯏꯁꯤꯟꯕꯗ ꯑꯩꯅ ꯊꯝꯖꯅꯤꯡꯉꯤꯁꯤ, ꯀꯣꯚꯤꯗ ꯂꯥꯛꯈꯤꯕꯒꯤ ꯁ꯭ꯇꯦꯠ ꯒꯣꯔꯃꯦꯟꯁꯤꯅ ꯊꯦꯡꯅꯈꯤꯕ ꯑꯋꯥꯕ, ꯄꯥꯔꯇꯤꯅ ꯊꯦꯡꯅꯈꯤꯕ ꯑꯋꯥꯕ, then ꯂꯥꯟ, ꯍꯥꯏꯗꯤ ꯏꯔꯥꯡꯁꯤꯅ ꯊꯦꯡꯅꯈꯤꯕ ꯑꯋꯥꯕ ꯃꯌꯥꯝꯁꯤ ꯌꯦꯡꯉꯀꯥꯟꯗ ꯑꯩꯈꯣꯏ ꯏꯁꯥꯅ ꯌꯥꯎꯔꯝꯕ ꯑꯗꯨꯒꯨꯝꯕ ꯀꯦꯕꯤꯅꯦꯠ ꯃꯤꯅꯤꯁꯇꯔ ꯑꯣꯏꯔꯝꯃꯤꯕ ꯁꯔꯀꯥꯔꯗꯨꯅ ꯑꯩꯈꯣꯏꯒꯤ ꯀꯔꯃꯤꯁꯤꯡꯁꯦ ꯅꯤꯡꯊꯤꯅ ꯅꯨꯡꯁꯤꯅ ꯌꯦꯡꯕꯁꯨ ꯉꯝꯍꯧꯗꯦ꯫ ꯑꯗꯨꯅ ꯍꯧꯖꯤꯛ ꯑꯩꯈꯣꯏꯒꯤ ꯃꯥꯡꯗ ꯇꯥꯔꯤꯁꯤ ꯆꯍꯤ ꯑꯃꯈꯛꯇ ꯉꯥꯏꯔꯦ ꯏꯂꯦꯛꯁꯟ꯫ ꯑꯗꯣ ꯑꯩꯅ ꯉꯥꯡꯖꯔꯤꯁꯤ ꯏꯂꯦꯛꯁꯟꯒꯤ ꯌꯦꯡꯉ ꯉꯥꯡꯖꯕ ꯅꯠꯇꯦ꯫ ꯇꯦꯜꯂꯕ ꯃꯇꯝꯁꯤꯗ ꯑꯩꯈꯣꯏ ꯁꯥꯟꯇꯤ ꯄꯨꯔꯛꯅꯕ ꯍꯣꯠꯅꯔꯒ ꯑꯩꯈꯣꯏꯒꯤ ꯀꯔꯃꯤꯁꯤꯡꯁꯤ ꯀꯔꯝꯍꯥꯏꯅ ꯁꯔꯀꯥꯔꯁꯤꯅ ꯃꯇꯦꯡ ꯄꯥꯡꯕ ꯌꯥꯒꯗꯒꯦ ꯍꯥꯏꯕꯗꯣ ꯑꯩ ꯃꯦꯗꯥꯝ ꯁꯔꯗꯥ ꯍꯣꯏꯁꯨ ꯇꯥꯟꯅꯖꯒꯦ꯫ ꯇꯣꯉꯥꯟ ꯇꯣꯉꯥꯟꯕ ꯑꯩꯒꯤ ꯃꯔꯨꯞ, ꯑꯩꯈꯣꯏꯒꯤ ꯒꯣꯕꯤꯟꯗꯥꯁ ꯁꯥꯔ ꯂꯝꯖꯤꯡꯕꯤꯔꯤ, ꯑꯩꯈꯣꯏ ꯃꯌꯥꯝ ꯇꯥꯟꯅꯔꯀꯥꯟꯗ ꯃꯇꯦꯡ ꯄꯥꯡꯖꯒꯦ ꯍꯥꯏꯅ ꯍꯥꯏꯔꯀꯥꯟꯗ ꯑꯩ ꯂꯦꯡꯖꯒꯦ꯫